ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯨꯡꯁꯤꯔꯣꯏ ꯉꯝꯗꯦ 43ꯁꯨꯕ ꯇꯥꯡꯀꯛ꯫ ꯌꯥꯏꯄꯨꯕꯒꯤ ꯃꯇꯧ ꯑꯗꯨ ꯎꯕꯗ ꯆꯤꯡꯂꯦꯝꯕꯤꯅ ꯃꯥꯒꯤ ꯑꯁꯥꯎꯕꯗꯨ ꯇꯞꯅ ꯐꯥꯊꯕꯤꯔꯛꯏ꯫ ꯌꯥꯏꯄꯨꯕ, ꯁꯥꯎꯒꯠꯈꯤꯅꯨ, ꯐꯦꯡꯒꯠꯈꯤꯅꯨ, ꯇꯞꯊꯈꯣ꯫ ꯍꯧꯖꯤꯛ ꯅꯪꯅ ꯁꯥꯎꯔꯤꯕꯅꯤ ꯍꯥꯏꯗꯨꯅ ꯅꯁꯥꯗ ꯑꯋꯥꯕ ꯄꯤꯖꯔꯒ ꯃꯇꯝꯗꯣ ꯑꯃꯨꯛ ꯍꯜꯂꯛꯂꯣꯏ꯫ ꯑꯗꯨꯒꯤ ꯁꯔꯨꯛ ꯑꯩꯈꯣꯏ ꯍꯧꯖꯤꯛ ꯀꯔꯤ ꯀꯔꯝ ꯇꯧꯔꯒ ꯂꯨꯗ꯭ꯔꯒꯤ ꯃꯊꯛꯇ ꯂꯃꯟ ꯁꯤꯡꯁꯤꯒꯦ ꯍꯥꯏꯅ ꯈꯟꯅꯕꯒꯤ ꯃꯇꯝ ꯑꯣꯏꯔꯛꯂꯕꯅꯤ꯫ ꯇꯣꯝꯆꯥꯅ ꯑꯃꯨꯛ, ꯄꯨꯄꯨꯒꯤ ꯌꯥꯏꯄꯨꯕ, ꯅꯪꯒꯤ ꯃꯃꯥꯅ ꯍꯥꯏꯔꯤꯕꯁꯦ ꯑꯆꯨꯝꯕꯅꯤ꯫ ꯑꯩꯈꯣꯏ ꯍꯧꯖꯤꯛ ꯐꯤꯡꯒꯠꯄꯒꯤ ꯃꯊꯧ ꯇꯥꯗꯦ꯫ ꯌꯥꯏꯄꯨꯕ ꯁꯥꯎꯅ, ꯂꯨꯗ꯭ꯔꯕꯨ ꯑꯩꯒꯤ ꯏꯈꯨꯠꯃꯛꯅ ꯍꯥꯠꯀꯅꯤ꯫ ꯃꯄꯥ ꯂꯩꯇ꯭ꯔꯕ ꯃꯆꯥ ꯑꯃꯒꯤ ꯊꯃꯣꯏꯗ ꯀꯔꯤ ꯃꯩꯆꯥꯛ ꯐꯪꯕꯒꯦ ꯍꯥꯏꯕꯗꯣ ꯃꯥꯒꯤ ꯅꯥꯏꯇꯣꯝ ꯁꯥꯠꯄꯤ ꯃꯆꯥꯅꯨꯄꯤꯗꯣ ꯁꯣꯏꯗꯅ ꯈꯪꯍꯟꯒꯅꯤ꯫ ꯆꯤꯡꯂꯦꯝꯕꯅ ꯌꯥꯏꯄꯨꯕꯒꯤ ꯋꯥꯈꯜ ꯑꯗꯨ ꯁꯣꯏꯔꯦ ꯍꯥꯏꯗꯨꯅ ꯁꯦꯝꯗꯣꯔꯛꯏ꯫ ꯅꯠꯇꯦ, ꯅꯠꯇꯦ, ꯃꯃꯥꯒꯤ ꯌꯥꯏꯄꯨꯕ, ꯏꯆꯥꯒꯤ ꯋꯥꯈꯜ ꯈꯣꯡꯊꯥꯡ ꯑꯗꯨꯝꯅ ꯇꯧꯔꯕꯗꯤ ꯁꯣꯏꯔꯦꯗꯣ꯫ ꯃꯤ ꯍꯥꯠꯀꯦ ꯍꯥꯏꯕꯒꯤ ꯋꯥꯈꯜ ꯈꯜꯂꯤꯕ ꯃꯤꯁꯛ ꯑꯗꯨꯗꯤ ꯈ꯭ꯋꯥꯏꯗꯒꯤ ꯇꯣꯟꯕ ꯖꯥꯠꯀꯤ ꯃꯤꯅ ꯈꯟꯒꯗꯕ ꯋꯥꯈꯜꯅꯤ꯫ ꯒ꯭ꯌꯥꯟ ꯂꯧꯁꯤꯡ ꯂꯩꯔꯕ ꯏꯆꯥꯒꯤ ꯆꯤꯟꯗꯒꯤ ꯋꯥꯍꯩ ꯑꯗꯨ ꯇꯥꯕꯗ ꯃꯃꯥ ꯅꯨꯡꯉꯥꯏꯇꯦ꯫ ꯃꯃꯥ, ꯑꯗꯨꯒꯤ ꯁꯔꯨꯛ ꯃꯄꯨꯟꯁꯤ ꯆꯨꯞꯄ ꯍꯤꯡꯂꯤ ꯍꯥꯏꯕꯒꯤ ꯃꯃꯤꯡꯇꯃꯛ ꯊꯣꯛꯍꯜꯂꯒ ꯋꯥꯅ ꯍꯤꯡꯍꯟꯒꯗꯕꯅꯤ꯫ ꯍꯌꯦꯡ ꯁꯤꯔꯕ ꯐꯥꯎꯕ ꯃꯥꯕꯨ ꯄꯣꯠꯂꯣꯏꯕꯤꯅꯕ ꯀꯅꯥꯁꯨ ꯊꯣꯛꯂꯛꯇꯅꯕ, ꯁꯥ ꯎꯆꯦꯛꯅ ꯐꯨꯛꯇꯨꯅ ꯃꯆꯤꯟꯖꯥꯛ ꯑꯣꯏꯅꯅꯕ ꯃꯥꯒꯤ ꯑꯔꯣꯟꯕ ꯃꯣꯠꯂꯕ ꯂꯝꯆꯠꯄꯨ ꯃꯌꯥꯝ ꯃꯃꯥꯡꯗ ꯎꯠꯊꯣꯛꯀꯗꯕꯅꯤ꯫ ꯌꯥꯏꯄꯨꯕ ꯆꯤꯡꯂꯦꯝꯕꯤꯒꯤ ꯋꯥ ꯑꯗꯨ ꯇꯥꯔꯕ ꯃꯇꯨꯡ ꯃꯥꯒꯤ ꯑꯁꯥꯎꯕꯗꯨ ꯇꯞꯅ ꯐꯥꯊꯖꯔꯛꯏ꯫ ꯌꯥꯏꯄꯨꯕ ꯃꯄꯤ ꯏꯔꯥ ꯆꯦꯟꯅ ꯃꯅꯤꯒꯤ ꯅꯥꯛꯇ ꯑꯃꯨꯛ ꯆꯪꯂꯛꯇꯨꯅ ꯃꯅꯤꯒꯤ ꯃꯈꯨꯠꯇꯨ ꯇꯞꯅ ꯄꯥꯏꯗꯨꯅ ꯃꯅꯤꯒꯤ ꯅꯥꯛꯇ ꯐꯝꯊꯔꯛꯇꯨꯅ ꯑꯁꯨꯝꯅ ꯇꯞꯅ ꯍꯥꯏꯔꯛꯏ꯫ ꯅꯥꯔꯤꯕ꯭ꯔꯥ ꯅꯁꯥꯗꯣ? ꯀꯗꯥꯏ ꯀꯗꯥꯏꯗ ꯅꯥꯔꯤꯒꯦ? ꯑꯩ ꯂꯥꯛꯂꯦ ꯍꯧꯖꯤꯛꯇꯤ꯫ ꯑꯩꯉꯣꯟꯗ ꯑꯝꯇ ꯈꯥꯛꯇꯅ ꯍꯥꯏꯌꯨ꯫ ꯃꯅꯤ ꯅꯣꯛꯐꯦꯠꯇꯃꯛ ꯇꯧꯖꯔꯛꯏ꯫ ꯌꯥꯏꯄꯨꯕꯅ ꯑꯃꯨꯛ, ꯗꯣꯛꯇꯔꯗ ꯆꯠꯁꯦ ꯃꯅꯤ, ꯑꯁꯨꯝꯅ ꯀꯨꯏꯅ ꯂꯩꯕ ꯆꯨꯝꯗꯦ꯫ ꯃꯅꯤ ꯃꯀꯣꯛ ꯇꯞꯅ ꯍꯥꯏꯔꯛꯏ, ꯑꯗꯨꯒ ꯇꯞꯅ ꯍꯥꯏꯔꯛꯏ꯫ ꯌꯨꯝꯗ ꯆꯠꯁꯦ꯫ ꯑꯩ ꯃꯃꯥꯈꯣꯏ, ꯃꯆꯟꯈꯣꯏꯕꯨ ꯌꯥꯝꯅ ꯎꯅꯤꯡꯉꯦ꯫ ꯍꯧꯖꯤꯛꯃꯛ ꯆꯠꯁꯦ꯫ ꯅꯪꯒꯤ ꯅꯆꯟ ꯅꯨꯡꯁꯤꯅꯁꯨ ꯅꯪꯕꯨꯇ ꯁꯣꯟꯗꯨꯅ ꯂꯩꯔꯤꯕꯅꯤ꯫ ꯃꯃꯥ, ꯅꯦꯇꯥ, ꯅꯦꯇꯣꯟ, ꯏꯆꯟ ꯂꯦꯝꯕꯤ, ꯃꯈꯣꯏꯅ ꯅꯪꯕꯨ ꯎꯕꯗ ꯑꯗꯨꯛꯀꯤ ꯃꯇꯤꯛ ꯍꯔꯥꯎꯖꯒꯅꯤ꯫" "ꯑꯩꯁꯨ ꯃꯈꯣꯏꯕꯨ ꯎꯅꯤꯡꯏ꯫ ꯄꯨꯟꯁꯤꯁꯦ ꯃꯈꯣꯏꯕꯨ ꯎꯕ ꯐꯪꯗꯅ ꯇꯥꯏꯕꯪ ꯑꯁꯦ ꯊꯥꯗꯣꯛꯇꯨꯅ ꯆꯠꯈ꯭ꯔꯗ꯭ꯔꯥ ꯈꯟꯕꯗ ꯌꯥꯝ ꯋꯥꯔꯨꯔꯦ꯫ ꯑꯗꯨꯕꯨ ꯏꯁꯣꯔꯅ ꯑꯩꯒꯤ ꯑꯋꯥꯕꯕꯨ ꯈꯪꯕꯤꯗꯨꯅ ꯑꯩꯒꯤ ꯑꯋꯥꯕꯁꯦ ꯀꯣꯛꯍꯟꯕꯤꯔꯦ꯫" "ꯀꯔꯤꯒꯤ ꯑꯁꯨꯛ ꯀꯨꯏꯕꯁꯦ ꯑꯩꯉꯣꯟꯗ ꯄꯥꯎ ꯈꯪꯍꯜꯂꯛꯇ꯭ꯔꯤꯕꯅꯣ? ꯈꯨꯗꯤꯡꯃꯛ ꯑꯩꯒꯤ ꯃꯔꯝꯒꯤ ꯊꯣꯛꯂꯤꯕꯅꯤ ꯍꯥꯏꯗꯨꯅ ꯑꯩꯕꯨ ꯋꯥꯔꯧꯔꯤꯕ꯭ꯔꯥ?" "ꯃꯐꯝꯁꯤꯗ ꯑꯩꯈꯣꯏꯅ ꯂꯩꯔꯤꯕꯁꯦ ꯂꯣꯠꯂꯤꯕꯅꯤ꯫ ꯑꯗꯨꯒꯤꯁꯨ ꯃꯊꯛꯇ ꯄꯨꯄꯨꯅ ꯅꯪꯒꯤ ꯅꯅꯥꯛ ꯇꯝꯅ ꯂꯥꯛꯇꯨꯅ ꯑꯩꯒꯤ ꯄꯥꯎꯁꯦ ꯅꯪꯉꯣꯟꯗ ꯀꯔꯝꯅ ꯇꯝꯒꯅꯤ?" "ꯃꯅꯤ, ꯅꯪ ꯑꯩꯕꯨꯗꯤ ꯋꯥꯔꯧꯒꯅꯨꯀꯣ꯫" "ꯅꯪꯉꯣꯟꯗ ꯀꯔꯤꯒꯤ ꯋꯥꯔꯧꯒꯅꯤ? ꯅꯪ ꯑꯩꯒꯤ ꯊꯋꯥꯏ ꯀꯟꯅꯕ ꯍꯣꯠꯅꯕꯗ ꯅꯪꯒꯤ ꯊꯋꯥꯏ ꯐꯥꯎꯕ ꯃꯥꯡꯂꯝꯒꯅꯤ꯫ ꯑꯩꯒꯤꯗꯃꯛ ꯆꯩꯅꯥ ꯀꯌꯥꯁꯨ ꯋꯥꯅ ꯈꯥꯡꯂꯦꯀꯣ꯫ ꯅꯪꯅ ꯐꯪꯈꯤꯕ ꯆꯩꯅꯥ ꯃꯁꯤꯡꯗꯨꯃꯛ ꯑꯩꯕꯨꯁꯨ ꯐꯪꯕ ꯑꯣꯏꯁꯅꯨ꯫" "ꯍꯧꯈ꯭ꯔꯕꯗꯤ ꯍꯧꯈ꯭ꯔꯦ, ꯑꯗꯨꯝꯅ ꯍꯥꯏꯒꯅꯨ, ꯑꯃꯨꯛ ꯍꯟꯅꯁꯨ ꯄꯜꯂꯛꯂꯅꯨ꯫ ꯑꯗꯨꯒꯤ ꯁꯔꯨꯛ ꯑꯩꯕꯨ ꯑꯃꯨꯛꯇ ꯁꯧ, ꯌꯨꯝꯗ ꯆꯠꯁꯤ꯫ ꯑꯩ ꯌꯨꯝ ꯎꯅꯤꯡꯏ꯫" "ꯆꯠꯁꯤ꯫" ꯑꯁꯤ ꯍꯥꯏꯗꯨꯅ ꯃꯅꯤꯕꯨ ꯁꯧꯗꯨꯅ ꯍꯧꯒꯠꯀꯦ ꯍꯥꯏꯅ ꯇꯧꯏ꯫ ꯆꯤꯡꯂꯦꯝꯕꯤ ꯃꯈꯣꯏ ꯑꯅꯤꯒꯤ ꯁꯥꯟꯅꯔꯤꯕ ꯋꯥꯔꯤꯗꯨ ꯇꯨꯃꯤꯟꯅ ꯇꯥꯔꯝꯃꯤ, ꯑꯗꯨꯒ ꯑꯁꯨꯝꯅ ꯍꯥꯏꯔꯛꯏ, "ꯃꯅꯤ, ꯅꯪ ꯌꯨꯝꯗ ꯆꯠꯄ ꯌꯥꯈꯤꯔꯣꯏ꯫" ꯃꯅꯤ ꯑꯃꯗꯤ ꯌꯥꯏꯄꯨꯕ ꯆꯤꯡꯂꯦꯝꯕꯤꯗ ꯉꯛꯅ ꯌꯦꯡꯂꯛꯏ꯫ "ꯅꯪꯒꯤ ꯑꯣꯏꯔꯤꯕ ꯐꯤꯕꯝ ꯑꯁꯤꯗ ꯅꯪꯅ ꯌꯨꯝꯗ ꯍꯟꯖꯤꯟꯕ ꯍꯥꯏꯕꯁꯦ ꯅꯪꯕꯨ ꯎꯕꯗ ꯌꯨꯝꯒꯤ ꯃꯤꯑꯣꯏꯁꯤꯡꯅ ꯅꯨꯡꯉꯥꯏꯈꯤꯔꯣꯏ꯫ ꯑꯗꯨꯅ ꯅꯪꯒꯤ ꯅꯁꯥꯁꯦ ꯍꯥꯟꯅ ꯈꯔ ꯐꯒꯠꯅꯕ ꯍꯣꯠꯅꯈꯤꯁꯤ꯫ ꯀꯌꯥꯝ ꯀꯨꯏꯅ ꯁꯥꯡꯊꯅ ꯂꯩꯔꯨꯅꯤ ꯍꯥꯏꯕꯒꯦ? ꯋꯥꯔꯁꯨ ꯋꯥꯅ ꯉꯥꯏꯔꯕꯗ ꯅꯨꯃꯤꯠ 5ꯅꯤꯃꯨꯛ ꯃꯉꯥꯏ꯫ ꯃꯃꯥꯅ ꯍꯥꯏꯁꯤ ꯌꯥꯎꯀꯣ ꯃꯅꯤ꯫" ꯌꯥꯏꯄꯨꯕꯅ ꯑꯃꯨꯛ, "ꯃꯃꯥꯅ ꯍꯥꯏꯁꯦ ꯆꯨꯝꯃꯦ ꯃꯅꯤ꯫ ꯑꯩ ꯍꯌꯦꯡꯃꯛ ꯕꯔꯨꯟ ꯄꯨꯗꯨꯅ ꯂꯥꯛꯀꯦ꯫ ꯍꯛꯆꯥꯡꯁꯦ ꯈꯔ ꯐꯒꯠꯅꯕ ꯍꯣꯠꯅꯁꯤꯀꯣ꯫ ꯅꯪ ꯁꯣꯏꯗꯅ ꯂꯥꯛꯎꯀꯣ꯫ ꯅꯪꯕꯨ ꯎꯕ ꯐꯪꯕꯁꯦ ꯄꯨꯟꯁꯤꯁꯦ ꯍꯤꯡꯒꯗꯕ ꯃꯥꯜꯂꯦ꯫" ꯆꯤꯡꯂꯦꯝꯕꯤ ꯃꯄꯤ ꯏꯔꯥ ꯆꯦꯟꯅ ꯌꯥꯏꯄꯨꯕꯕꯨ ꯀꯧꯖꯔꯛꯏ꯫ "ꯌꯥꯏꯄꯨꯕ!" ꯌꯥꯏꯄꯨꯕ ꯆꯤꯡꯂꯦꯝꯕꯤꯒꯤ ꯅꯥꯛꯇ ꯆꯪꯁꯤꯟꯗꯨꯅ, "ꯃꯃꯥ, ꯃꯃꯥꯕꯨ ꯅꯆꯥꯅ ꯍꯟꯅ ꯔꯤꯄꯤꯠ꯫ ꯃꯃꯥ, ꯃꯃꯥꯕꯨ ꯅꯆꯥꯅ ꯍꯥꯟꯅ ꯃꯁꯛ ꯈꯪꯖꯍꯧꯗ꯭ꯔꯦ꯫ ꯅꯆꯥꯕꯨ ꯋꯥꯔꯧꯒꯅꯨꯀꯣ꯫" "ꯃꯃꯥ ꯀꯔꯤꯁꯨ ꯏꯆꯥꯕꯨ ꯋꯥꯔꯧꯕ ꯂꯩꯇꯦ꯫ ꯑꯩꯒꯤ ꯏꯆꯥ ꯅꯨꯡꯁꯤꯗꯣ ꯀꯔꯤꯁꯨ ꯊꯣꯏꯗꯣꯛꯄ ꯌꯥꯎꯗꯦꯀꯣ?" "ꯃꯃꯥꯒꯤ ꯏꯆꯥ ꯅꯨꯡꯁꯤꯗꯣ ꯀꯔꯤꯁꯨ ꯇꯧꯗꯦ꯫ ꯃꯥꯒꯤꯗꯃꯛ ꯑꯩ ꯂꯩꯔꯤꯉꯩ ꯀꯔꯤꯁꯨ ꯇꯧꯍꯜꯂꯣꯏꯌꯦ꯫ ꯃꯃꯥ, ꯑꯩꯅ ꯋꯥꯁꯛꯂꯤꯕꯁꯤꯅꯤ꯫" ꯑꯁꯤ ꯍꯥꯏꯗꯨꯅ ꯆꯤꯡꯂꯦꯝꯕꯤꯒꯤ ꯇꯥꯔꯛꯂꯤꯕ ꯃꯄꯤꯗꯨ ꯇꯞꯅ ꯇꯩꯊꯣꯛꯄꯤ꯫ ꯇꯣꯝꯆꯥꯅ ꯑꯃꯨꯛ, "ꯏꯁꯨ ꯌꯥꯏꯄꯨꯕꯅ ꯉꯁꯤ ꯄꯨꯄꯨꯗ ꯍꯥꯏꯒꯦ ꯈꯟꯕ ꯋꯥꯐꯝ ꯑꯃꯗꯤ ꯍꯧꯖꯤꯛ ꯐꯥꯎꯕ ꯍꯥꯏꯗ꯭ꯔꯤ꯫ ꯄꯨꯄꯨ꯫" "ꯍꯥꯏꯔꯣ, ꯍꯥꯏꯔꯣ, ꯄꯨꯄꯨ ꯇꯥꯅꯤꯡꯂꯦ ꯏꯁꯨꯒꯤ ꯋꯥꯔꯤ꯫ ꯄꯨꯄꯨꯗ ꯁꯥꯒꯗꯧꯔꯤꯕ ꯋꯥꯔꯤꯁꯦ ꯅꯨꯡꯁꯤꯒ ꯃꯔꯤ ꯂꯩꯅꯕ ꯋꯥꯔꯤꯗꯤ ꯁꯣꯏꯗꯅ ꯑꯣꯏꯒꯅꯤ ꯍꯥꯏꯅ ꯈꯜꯂꯤ꯫ ꯍꯥꯏꯔꯣ, ꯍꯥꯏꯔꯣ, ꯄꯨꯄꯨ ꯇꯥꯔꯒꯦ꯫" ꯌꯥꯏꯄꯨꯕ ꯃꯃꯥꯏ ꯃꯛꯁꯤꯟꯅ ꯂꯨꯗ꯭ꯔꯅ ꯅꯨꯡꯁꯤꯒꯤ ꯃꯐꯝꯗ ꯇꯧꯈꯤꯕ ꯍꯧꯖꯤꯛ ꯑꯣꯏꯔꯤꯕ ꯏꯃꯨꯡꯒꯤ ꯐꯤꯕꯝ ꯄꯨꯝꯕ ꯋꯥꯔꯤ ꯂꯤꯗꯨꯅ ꯈꯪꯍꯜꯂꯤ꯫ ꯋꯥꯔꯤꯗꯨ ꯇꯥꯕꯗ ꯃꯅꯤ ꯁꯥꯎꯅ ꯈꯨꯠꯇꯨꯝ ꯇꯥꯁꯤꯟꯗꯨꯅ ꯐꯃꯨꯡ ꯑꯗꯨꯗ ꯁꯥꯐꯨ ꯀꯟꯅ ꯀꯟꯅ ꯌꯩꯔꯤ, ꯎꯄꯥꯏꯗꯤ ꯂꯩꯇ꯫ ꯌꯥꯏꯄꯨꯕꯅ ꯃꯅꯤꯒꯤ ꯑꯁꯥꯎꯕ ꯑꯗꯨ ꯐꯥꯊꯗꯨꯅ ꯑꯁꯨꯝꯅ ꯍꯥꯏꯔꯛꯏ꯫ "ꯃꯅꯤ, ꯁꯥꯎꯈꯤꯅꯨ꯫ ꯅꯪꯒꯤ ꯅꯆꯜꯗꯣ ꯀꯅꯥꯅꯁꯨ ꯀꯔꯤꯁꯨ ꯇꯧꯗꯦ꯫ ꯃꯥꯅꯇ ꯊꯣꯛꯂꯤꯕ ꯊꯧꯗꯣꯛ ꯄꯨꯝꯕꯒꯤ ꯍꯧꯔꯛꯐꯝ ꯃꯥꯅ ꯑꯣꯏ ꯍꯥꯏꯅ ꯈꯟꯖꯕ ꯈꯛꯇꯅꯤ꯫ ꯀꯔꯤꯁꯨ ꯅꯠꯇꯕ ꯋꯥꯐꯝꯁꯤꯗ ꯑꯔꯦꯝꯕꯗ ꯃꯊꯥ ꯁꯥꯍꯟꯖꯕꯅꯤ꯫ ꯅꯪꯕꯨ ꯑꯃꯗꯤ ꯃꯃꯥꯕꯨ ꯍꯤꯡꯂꯤ ꯈꯪꯈꯤꯕ ꯃꯤꯀꯨꯞ ꯑꯗꯨꯗꯒꯤ ꯂꯩꯐꯝ ꯆꯥꯐꯝ ꯈꯪꯗꯕ, ꯍꯥꯟꯅꯒ ꯃꯥꯟꯅꯗꯕ ꯃꯇꯧ ꯀꯌꯥ ꯎꯔꯛꯈꯤ꯫ ꯅꯨꯡꯁꯤꯒꯤ ꯃꯇꯧ ꯌꯦꯡꯕ ꯉꯝꯗ꯭ꯔꯗꯨꯅ ꯑꯩꯁꯨ ꯅꯪꯕꯨ ꯃꯐꯝ ꯈꯨꯗꯤꯡꯒꯤ ꯃꯤ ꯊꯥꯗꯣꯛꯇꯨꯅ ꯊꯤꯍꯟꯈꯤ꯫ ꯑꯗꯨꯕꯨ ꯐꯪꯕ ꯀꯧꯕ ꯂꯩꯈꯤꯗꯦ꯫ ꯈꯣꯡꯊꯥꯡ ꯈꯨꯗꯤꯡ ꯗꯥ ꯃꯅꯤ, ꯋꯥꯉꯥꯡ ꯈꯨꯗꯤꯡ ꯗꯥ ꯃꯅꯤ꯫ ꯑꯩ ꯌꯥꯝ ꯋꯥꯏ ꯃꯥꯕꯨ ꯀꯔꯝꯅ ꯊꯦꯝꯒꯅꯤ ꯈꯟꯕꯗ꯫ ꯑꯗꯨꯕꯨ ꯃꯥꯅꯗꯤ ꯑꯩꯕꯨ ꯋꯥꯔꯧꯏ꯫ ꯃꯥꯒꯤ ꯋꯥꯕꯨ ꯊꯧꯑꯣꯏꯕꯤꯗꯦ, ꯃꯥꯅ ꯍꯥꯏꯕ ꯋꯥꯗ ꯊꯥꯖꯕꯤꯗꯦ ꯍꯥꯏꯗꯨꯅ꯫ ꯇꯁꯦꯡꯕꯗꯤ ꯑꯩ ꯎꯄꯥꯏ ꯂꯩꯈꯤꯗꯕꯅꯤ꯫" ꯆꯤꯡꯂꯦꯝꯕꯤꯅ ꯑꯃꯨꯛ, "ꯅꯪꯅ ꯂꯩꯔꯤꯕ ꯂꯟ ꯊꯨꯝ ꯑꯁꯤꯒꯤ ꯑꯁꯦꯡꯕ ꯋꯥꯔꯤ ꯈꯪꯂꯗꯨ ꯐꯥꯎꯕꯗ ꯃꯈꯣꯏꯗ ꯀꯔꯤꯒꯤ ꯑꯁꯦꯡꯕ ꯋꯥꯐꯝꯗꯨ ꯍꯥꯏꯗꯅ ꯂꯣꯠꯇꯨꯅ ꯊꯝꯂꯤ?" "ꯃꯃꯥ, ꯃꯗꯨꯒꯤꯁꯨ ꯃꯇꯝ ꯂꯥꯛꯈꯤꯅꯤ꯫ ꯂꯨꯗ꯭ꯔꯒꯤ ꯃꯇꯧ ꯊꯑꯣꯏꯅ ꯌꯦꯡꯒꯦ ꯈꯟꯅ ꯍꯥꯏꯗ꯭ꯔꯤꯕꯅꯤ꯫ ꯀꯔꯤꯒꯨꯝꯕ ꯋꯥꯐꯝ ꯑꯁꯤ ꯅꯨꯡꯁꯤꯗ ꯍꯥꯏꯈꯤꯕ ꯇꯥꯔꯕꯗꯤ ꯂꯨꯗ꯭ꯔ ꯌꯧꯈꯤꯕ ꯌꯥꯏ ꯈꯟꯗꯨꯅ ꯂꯣꯠꯄꯅꯤ꯫" ꯆꯤꯡꯂꯦꯝꯕꯤ ꯆꯤꯡꯅꯅ ꯌꯥꯏꯄꯨꯕꯕꯨ ꯌꯦꯡꯂꯒ ꯑꯁꯨꯝꯅ ꯍꯥꯏꯔꯛꯏ꯫ "ꯀꯔꯤꯒꯤ ꯅꯨꯡꯁꯤꯅ ꯂꯨꯗ꯭ꯔꯗ ꯇꯝꯈꯤꯅꯤ ꯍꯥꯏꯅ ꯆꯤꯡꯅꯔꯤꯕ?" "ꯃꯃꯥ, ꯅꯨꯡꯁꯤꯅ ꯂꯨꯗ꯭ꯔꯕꯨ ꯑꯗꯨꯛꯀꯤ ꯃꯇꯤꯛ ꯊꯥꯖꯩ, ꯅꯨꯡꯁꯤꯖꯩ꯫ ꯃꯥꯒꯤ ꯅꯨꯡꯁꯤꯕꯕꯨ ꯂꯨꯗ꯭ꯔꯅ ꯈꯨꯠꯂꯥꯏ ꯑꯣꯏꯅ ꯁꯤꯖꯤꯟꯅꯕꯤ꯫ ꯅꯨꯡꯁꯤꯒꯤ ꯊꯃꯣꯏ ꯑꯩ ꯁꯦꯡꯅ ꯈꯪꯏ꯫ ꯐꯤꯕꯝ ꯑꯁꯤ ꯌꯧꯅ ꯄꯦꯟꯗ꯭ꯔꯕ ꯃꯇꯝ ꯑꯁꯤꯗ ꯀꯔꯤꯒꯨꯝꯕ ꯂꯨꯗ꯭ꯔꯅ ꯅꯧꯊꯁꯟꯅꯗꯨꯅ ꯃꯥꯒꯤ ꯑꯋꯥꯕ ꯋꯥꯔꯤ ꯂꯤꯁꯤꯟꯕ ꯃꯇꯝꯗ ꯅꯨꯡꯁꯤꯒꯤ ꯊꯃꯣꯏꯗ ꯃꯥꯕꯨ ꯋꯥꯔꯧꯕ ꯁꯥꯎꯅꯤꯡꯕ ꯂꯩꯔꯝꯃꯤ ꯍꯥꯏꯕꯗꯣ ꯃꯤꯀꯨꯞꯇ ꯃꯥꯡꯈꯤꯅꯤ꯫ ꯃꯄꯥ ꯁꯥꯕ ꯂꯨꯗ꯭ꯔꯒꯤ ꯑꯋꯥꯕꯗ ꯁꯔꯨꯛ ꯌꯥꯅꯤꯡꯂꯛꯀꯅꯤ꯫ ꯐꯠꯇꯦ ꯍꯥꯏꯕ ꯈꯪꯂꯕ ꯐꯥꯎꯕꯗ ꯃꯥꯅ ꯍꯥꯏꯔꯤꯕ ꯃꯈꯩ ꯌꯥꯊꯣꯛꯄ ꯉꯝꯃꯤ ꯅꯨꯡꯁꯤ꯫ ꯀꯔꯤ ꯃꯔꯝꯒꯤ ꯑꯩꯒꯤ ꯏꯆꯥꯅ ꯂꯨꯗ꯭ꯔꯕꯨ ꯑꯗꯨꯛ ꯊꯥꯖꯔꯨꯔꯤꯕ? ꯄꯤꯛꯂꯤꯉꯩꯗꯒꯤ ꯍꯧꯅ ꯃꯥꯒꯤꯗꯃꯛ ꯂꯦꯞꯄꯤꯔꯛꯈꯤꯕ ꯑꯃꯠꯇ ꯉꯥꯏꯔꯕ ꯄꯥꯝꯕꯩꯅꯤ ꯍꯥꯏꯅ ꯈꯟꯖꯗꯨꯅ ꯃꯥꯒꯤ ꯃꯄꯥ ꯁꯥꯕ ꯂꯨꯗ꯭ꯔꯅ ꯃꯤꯅꯝꯕ ꯉꯥꯡꯉꯦ ꯍꯥꯏꯕ ꯈꯪꯂꯕꯁꯨ ꯊꯥꯖꯕ ꯉꯝꯅꯅꯕ ꯍꯣꯠꯅꯔꯛꯄ ꯅꯨꯄꯤꯅꯤ꯫ ꯇꯣꯝꯆꯥꯅ ꯑꯃꯨꯛ, ꯏꯁꯨ ꯅꯨꯡꯁꯤꯅ ꯊꯃꯣꯏ ꯁꯦꯡꯕꯤ, ꯊꯧꯖꯥꯟ ꯍꯩꯕꯤ, ꯃꯤꯅꯨꯡꯁꯤ ꯂꯩꯕꯤ ꯅꯨꯄꯤ ꯍꯥꯏꯕꯗꯣ ꯑꯣꯏꯔꯨꯕꯅ ꯄꯨꯝꯅꯃꯛ ꯑꯁꯦ ꯑꯣꯏꯍꯜꯂꯤꯕꯅꯤ ꯃꯍꯥꯛꯀꯤ ꯃꯐꯝꯗ꯫ ꯃꯥꯕꯨ ꯄꯤꯛꯂꯤꯉꯩꯗꯒꯤ ꯍꯧꯅ ꯌꯣꯛꯄꯤꯔꯛꯄ ꯑꯣꯏꯔꯝꯕꯅ ꯇꯧꯕꯤꯃꯜ ꯈꯪꯕ ꯎꯠꯆꯔꯤꯕꯅꯤ꯫ ꯃꯍꯥꯛ ꯂꯩꯔꯝꯕꯅ ꯑꯁꯨꯛ ꯀꯨꯏꯕ ꯃꯇꯝꯁꯦ ꯇꯦꯛꯇ ꯀꯥꯏꯗ ꯂꯩꯖꯕ ꯐꯪꯖꯔꯤꯕꯅꯤ ꯍꯥꯏꯅ ꯈꯟꯖꯕꯒꯤ ꯁꯣꯏꯗꯅ ꯑꯣꯏꯔꯝꯒꯅꯤ꯫ ꯆꯤꯡꯂꯦꯝꯕꯤꯒꯤ ꯍꯦꯛ ꯄꯣꯛꯆꯕ ꯃꯆꯥꯅ ꯂꯨꯗ꯭ꯔꯕꯨ ꯑꯗꯨꯛꯀꯤ ꯃꯇꯤꯛ ꯈꯟꯖꯩ ꯅꯨꯡꯁꯤꯖꯩ ꯍꯥꯏꯕ ꯋꯥꯁꯦ ꯇꯥꯕꯗ ꯁꯥꯎꯅ ꯑꯁꯨꯝꯅ ꯍꯥꯏꯔꯛꯏ꯫ ꯌꯥꯔꯣꯏ, ꯑꯩꯒꯤ ꯄꯨꯟꯁꯤꯅ ꯂꯩꯔꯤꯉꯩ ꯑꯩꯒꯤ ꯏꯆꯥꯅ ꯃꯄꯥ ꯍꯥꯠꯄ ꯃꯤꯁꯛ ꯑꯗꯨꯕꯨ ꯑꯗꯨꯛ ꯊꯥꯖꯅ ꯃꯊꯃꯣꯏꯗ ꯊꯝꯕ ꯌꯥꯔꯣꯏ꯫ ꯑꯩꯅ ꯋꯥꯔꯤ ꯄꯨꯝꯕ ꯇꯝꯒꯅꯤ꯫ ꯏꯆꯥꯒꯤ ꯊꯃꯣꯏꯗ ꯊꯝꯂꯤꯕ ꯂꯨꯗ꯭ꯔꯒꯤ ꯊꯥꯖꯕ ꯄꯨꯝꯕ ꯃꯃꯥ ꯑꯩꯅ ꯃꯥꯡꯍꯟꯒꯅꯤ꯫ ꯃꯍꯥꯛꯅ ꯃꯔꯝ ꯑꯣꯏꯔꯒ ꯏꯃꯥ ꯏꯆꯥꯕꯨ ꯅꯛꯅ ꯂꯥꯞꯅꯍꯟꯈꯤꯕꯅꯤ, ꯀꯥꯏꯅꯍꯟꯈꯤꯕꯅꯤ꯫ ꯅꯨꯡꯁꯤ ꯅꯨꯡꯁꯤꯅ ꯃꯁꯤ ꯄꯨꯝꯅꯃꯛ ꯈꯪꯍꯟꯒꯅꯤ ꯑꯩꯅ꯫ ꯑꯩꯒꯤ ꯃꯥꯡꯗ ꯃꯥꯒꯤ ꯃꯁꯛꯇꯤ ꯂꯥꯏꯔꯗꯅ ꯃꯃꯤꯡ ꯐꯥꯎꯕ ꯑꯃꯨꯛ ꯍꯟꯅ ꯄꯜꯍꯜꯂꯣꯏ꯫ ꯑꯁꯤ ꯍꯥꯏꯅ ꯃꯊꯃꯣꯏ ꯆꯥꯛꯅ ꯀꯞꯈꯤ꯫ ꯇꯣꯝꯆꯥ ꯃꯆꯥꯅꯨꯄꯤꯕꯨ ꯊꯦꯝꯖꯤꯟꯕꯤ꯫ ꯑꯁꯨꯝꯅ ꯉꯥꯏꯍꯥꯛ ꯄꯦꯟꯗꯕ ꯅꯨꯡꯉꯥꯏꯇꯕ ꯂꯨꯗ꯭ꯔꯅ ꯀꯔꯝꯅ ꯂꯃꯟ ꯈꯨꯝꯒꯅꯤ ꯍꯥꯏꯅ ꯋꯥ ꯇꯥꯅꯔꯕ ꯃꯇꯨꯡ, ꯌꯥꯏꯄꯨꯕꯕꯨ ꯌꯨꯝꯗ ꯍꯜꯂꯨ, ꯌꯨꯝꯗ ꯄꯥꯈꯠꯅꯔꯝꯂꯅꯤ ꯍꯥꯏꯗꯨꯅ ꯍꯜꯍꯟꯈꯤ꯫ ꯑꯁꯨꯝꯅ ꯌꯥꯏꯄꯨꯕꯅ ꯃꯌꯨꯝ ꯌꯧꯔꯛꯄ ꯃꯇꯝꯗꯗꯤ ꯅꯣꯡꯉꯥꯜꯂꯝꯗꯥꯏ ꯄꯨꯡ 3 ꯇꯥꯔꯝꯂꯦ꯫ ꯌꯥꯏꯄꯨꯕ ꯔꯨꯝ ꯇꯝꯅ ꯄ꯭ꯔꯞ ꯄ꯭ꯔꯞ ꯆꯪꯂꯛꯂꯝꯃꯤ꯫ ꯔꯨꯝ ꯌꯧꯔꯛꯄꯗ ꯎꯔꯦ ꯅꯨꯡꯁꯤ ꯊꯥꯔꯤꯕ ꯁꯣꯐꯥ ꯑꯗꯨꯗ ꯃꯁꯥ ꯄꯨꯝꯕ ꯇꯥꯁꯤꯟꯗꯨꯅ ꯐꯝꯅ ꯐꯝꯅ ꯇꯨꯝꯗꯨꯅ ꯂꯩꯔꯤꯕꯗꯨ꯫ ꯌꯥꯏꯄꯨꯕ ꯃꯐꯤ ꯃꯔꯣꯜꯗꯨ ꯃꯈꯣꯜ ꯊꯣꯛꯍꯟꯗ ꯇꯞꯅ ꯍꯣꯡꯉꯤ, ꯅꯨꯡꯁꯤꯅ ꯇꯥꯈꯤꯅꯤ ꯍꯥꯏꯗꯨꯅ꯫ ꯀꯔꯤꯒꯨꯝꯕ ꯇꯥꯈꯤꯕ ꯊꯣꯛꯂꯕꯗꯤ ꯃꯥꯒꯤ ꯇꯨꯝꯕ ꯀꯥꯏꯈꯤꯅꯤ ꯈꯟꯗꯨꯅ꯫ ꯃꯐꯤ ꯍꯣꯡꯕ ꯂꯣꯏꯔꯗꯨꯅ ꯅꯨꯡꯁꯤꯒꯤ ꯅꯥꯛꯇ ꯆꯪꯂꯛꯇꯨꯅ ꯇꯞꯅ ꯐꯝꯊꯔꯛꯇꯨꯅ ꯅꯨꯡꯁꯤꯒꯤ ꯃꯥꯏꯊꯣꯡꯕꯨ ꯃꯤꯠꯀꯨꯞꯇ ꯌꯦꯡꯖꯔꯛꯏ꯫ ꯉꯥꯏꯍꯥꯛ ꯑꯁꯨꯝꯅ ꯇꯨꯃꯤꯟꯅ ꯐꯝꯗꯨꯅ ꯌꯦꯡꯂꯕ ꯃꯇꯨꯡ ꯅꯨꯡꯁꯤꯒꯤ ꯂꯥꯏꯕꯛꯇ ꯅꯨꯡꯁꯤꯅ ꯇꯞꯅ ꯆꯨꯞꯄꯤꯔꯛꯏ꯫ ꯌꯥꯏꯄꯨꯕ ꯅꯣꯛꯃꯤ ꯅꯣꯛꯃꯤ ꯇꯧꯗꯨꯅ ꯈꯣꯟꯖꯦꯜ ꯇꯞꯅ ꯅꯨꯡꯁꯤꯕꯨ ꯌꯦꯡꯗꯨꯅ ꯍꯥꯏꯔꯛꯏ, "ꯅꯨꯡꯁꯤꯕꯤ, ꯅꯪꯒꯤ ꯃꯥꯡꯗ ꯐꯖꯩ, ꯏꯪꯉꯦ ꯍꯥꯏꯅꯔꯤꯕ ꯄꯨꯔꯅꯤꯃꯥ ꯊꯥꯖ ꯐꯥꯎꯕ ꯏꯀꯥꯏꯗꯨꯅ ꯂꯩꯆꯤꯜꯒꯤ ꯃꯔꯨꯝꯗ ꯂꯣꯠꯈ꯭ꯔꯦ꯫ ꯊꯥꯖꯒꯤ ꯏꯪꯂꯕ ꯃꯉꯥꯜ ꯑꯩꯒꯤ ꯏꯐꯝꯗ ꯆꯟꯅꯐꯝꯁꯨ ꯂꯩꯇꯦ꯫ ꯏꯅꯥꯛꯇ ꯅꯪ ꯂꯩꯔꯤꯉꯩ ꯇꯥꯏꯕꯪ ꯄꯨꯝꯕꯅ ꯑꯩꯕꯨ ꯃꯤꯔꯥꯏꯕꯤꯗꯨꯅ ꯅꯥꯏꯇꯣꯝ ꯊꯝꯂꯝꯂꯕꯁꯨ ꯑꯀꯤꯕ ꯆꯤꯡꯅꯕ ꯋꯥꯈꯜꯁꯤꯗ ꯐꯥꯎꯔꯣꯏ꯫ ꯅꯪꯅꯕꯨ ꯑꯩꯒꯤ ꯈꯣꯡꯂꯣꯏ ꯑꯣꯏꯅ ꯐꯪꯂꯕꯗ ꯃꯄꯥꯟ ꯂꯩꯇꯦ ꯍꯥꯏꯅꯔꯤꯕ ꯍꯥꯡꯂꯕ ꯅꯣꯡꯗꯣꯜ ꯑꯇꯤꯌꯥꯗ ꯅꯪꯕꯨ ꯄꯨꯗꯨꯅ ꯀꯣꯏꯅ ꯆꯠꯄ ꯉꯝꯒꯅꯤ꯫ ꯅꯪꯅꯕꯨ ꯏꯅꯥꯛꯇ ꯂꯦꯞꯂꯕ ꯑꯀꯤꯕ ꯂꯩꯇꯦ ꯃꯥꯂꯦꯝꯗ꯫ ꯑꯗꯨꯕꯨ ꯑꯩꯒꯤ ꯄꯥꯡꯒꯜ ꯊꯧꯅꯥ ꯄꯨꯝꯕ ꯅꯪꯅ ꯄꯥꯏꯁꯤꯟꯗꯨꯅ ꯊꯝꯕꯤꯈ꯭ꯔꯦ꯫ ꯀꯩꯗꯧꯉꯩꯅꯣ ꯅꯪꯅ ꯏꯐꯝꯗ ꯁꯤꯟꯅꯔꯛꯀꯗꯕ ꯅꯪꯒꯤ ꯃꯃꯜ ꯅꯥꯏꯗ꯭ꯔꯕ ꯅꯨꯡꯁꯤꯕꯗꯣ?" ꯑꯁꯨꯝꯅ ꯉꯥꯏꯍꯥꯛ ꯂꯩꯔꯕ ꯃꯇꯨꯡ ꯅꯨꯡꯁꯤꯕꯨ ꯇꯞꯅ ꯊꯥꯡꯗꯨꯅ ꯄꯨꯔꯛꯂꯒ ꯐꯃꯨꯡꯗ ꯍꯤꯞꯊꯍꯜꯂꯤ꯫ ꯇꯥꯟꯖꯥ ꯑꯗꯨꯗ ꯅꯨꯡꯁꯤ ꯃꯃꯤꯠ ꯁꯤꯡꯂꯛꯇꯨꯅ ꯉꯛꯅ ꯌꯥꯏꯄꯨꯕꯗ ꯌꯦꯡꯂꯛꯏ, ꯑꯗꯨꯒ ꯐꯤꯡꯅ ꯐꯨꯛ ꯍꯧꯒꯠꯂꯛꯏ꯫ ꯌꯥꯏꯄꯨꯕ ꯅꯨꯡꯁꯤꯕꯨ ꯐꯃꯨꯡꯗ ꯍꯤꯞꯊꯍꯜꯂꯝꯕꯒꯤ ꯃꯁꯥꯗꯨ ꯍꯥꯏꯔꯞ ꯅꯣꯟꯊꯗꯨꯅ ꯂꯩꯔꯤꯉꯩ ꯇꯥꯟꯖꯥ ꯑꯗꯨꯗ ꯅꯨꯡꯁꯤꯅ ꯐꯨꯛ ꯍꯧꯒꯠꯂꯛꯄꯗꯨꯗ ꯌꯥꯏꯄꯨꯕꯒꯤ ꯃꯅꯥꯇꯣꯟꯗ ꯅꯨꯡꯁꯤꯒꯤ ꯃꯀꯣꯛꯅ ꯁꯠ ꯌꯩꯁꯤꯜꯂꯤ꯫ ꯌꯥꯏꯄꯨꯕ ꯃꯈꯨꯠ ꯑꯅꯤꯗꯨꯅ ꯃꯅꯥꯇꯣꯟꯗꯨ ꯄꯥꯏꯁꯤꯟꯗꯨꯅ ꯆꯩꯅꯥ ꯑꯗꯨ ꯈꯥꯡꯉꯤ, ꯁꯠ ꯂꯦꯞꯈꯠꯇꯨꯅ꯫ ꯅꯨꯡꯁꯤ ꯄꯥꯈꯠꯅ ꯐꯨꯛ ꯍꯧꯒꯠꯇꯨꯅ ꯌꯥꯏꯄꯨꯕꯒꯤ ꯃꯥꯡꯗ ꯂꯦꯞꯇꯨꯅ ꯃꯨꯟꯅ ꯌꯦꯡꯉꯤ꯫ ꯌꯥꯏꯄꯨꯕ ꯅꯨꯡꯁꯤꯒꯤ ꯃꯇꯧꯗꯨꯗ ꯉꯛꯅ ꯀꯔꯤꯅꯣ ꯍꯥꯏꯗꯨꯅ ꯃꯨꯟꯅ ꯌꯦꯡꯗꯨꯅ ꯂꯩ꯫ ꯅꯨꯡꯁꯤ ꯌꯥꯏꯄꯨꯕꯒꯤ ꯃꯈꯨꯠ ꯑꯣꯏ ꯊꯪꯕꯒꯤ ꯈꯨꯅꯝꯗ ꯇꯠꯂꯒ ꯏ ꯊꯣꯛꯂꯤꯕ ꯑꯗꯨ ꯁꯠ ꯂꯧꯗꯨꯅ ꯌꯦꯡꯂꯒ ꯐꯤꯡꯅ ꯍꯥꯏꯔꯛꯏ, "ꯀꯔꯤꯅꯣ ꯇꯧꯔꯤꯕꯁꯤꯕꯣ? ꯑꯩꯉꯣꯟꯗ ꯁꯥꯎꯅꯤꯡꯂꯒ ꯀꯔꯤꯒꯤ ꯑꯩꯉꯣꯟꯗ ꯇꯥꯏꯅꯗ꯭ꯔꯤꯕꯅꯣ?" ꯑꯁꯤ ꯍꯥꯏꯗꯨꯅ ꯄꯦꯔꯤ ꯄꯦꯔꯤ ꯇꯧꯗꯨꯅ ꯉꯥꯡꯂꯛꯏ꯫ ꯌꯥꯏꯄꯨꯕ ꯀꯔꯤꯁꯨ ꯈꯨꯝꯗꯦ, ꯃꯃꯤꯠ ꯀꯨꯞꯇꯅ ꯅꯨꯡꯁꯤꯕꯨꯗꯤ ꯌꯦꯡꯂꯤ꯫ ꯅꯨꯡꯁꯤ ꯌꯥꯏꯄꯨꯕꯒꯤ ꯈꯨꯗꯥꯡ ꯄꯥꯏꯗꯨꯅ ꯆꯤꯡꯗꯨꯅ ꯄꯨꯔꯛꯂꯒ ꯁꯣꯐꯥꯗ ꯐꯝꯍꯜꯂꯤ꯫ ꯐꯥꯔꯁ ꯑꯦꯗ ꯕꯣꯛꯁ ꯑꯗꯨ ꯌꯥꯏꯄꯨꯕꯒꯤ ꯅꯥꯛꯇ ꯄꯨꯔꯛꯇꯨꯅ ꯌꯥꯏꯄꯨꯕꯒꯤ ꯑꯁꯣꯛꯄ ꯑꯗꯨꯗ ꯍꯤꯗꯥꯛ ꯍꯥꯞꯅ ꯍꯥꯞꯅ ꯑꯁꯨꯝꯅ ꯀꯞꯂꯒ ꯍꯥꯏꯔꯛꯏ, "ꯌꯨꯝꯁꯤꯗ ꯑꯩꯅ ꯂꯥꯛꯈꯤꯕ ꯅꯨꯃꯤꯠ ꯑꯗꯨꯗꯒꯤ ꯃꯤ ꯑꯃ ꯑꯣꯏꯅ ꯍꯤꯡꯕꯒꯤ ꯃꯍꯥꯎꯁꯦ ꯃꯁꯤꯅꯤ ꯍꯥꯏꯕ ꯑꯩ ꯈꯪꯖꯈꯤ꯫ ꯏꯃꯨꯡ ꯑꯃꯗ ꯂꯩꯃꯤꯟꯅꯔꯤꯕ ꯃꯤꯄꯨꯝ ꯈꯨꯗꯤꯡꯕꯨ ꯀꯌꯥꯗ ꯃꯔꯨ ꯑꯣꯏꯕꯒꯦ ꯍꯥꯏꯕꯁꯨ ꯇꯝꯕꯤꯈꯤ꯫ ꯃꯤꯔꯛ ꯇꯤꯟꯕ, ꯅꯣꯡꯃꯇ ꯐꯪꯂꯛꯇ꯭ꯔꯕꯤ ꯑꯩꯅꯤ꯫ ꯑꯩꯒꯤ ꯄꯨꯟꯁꯤꯗ ꯑꯩꯒꯤ ꯕꯕꯥ ꯅꯠꯇꯅ ꯀꯅꯥꯒꯤ ꯗꯔꯀꯥꯔ ꯑꯣꯏꯔꯣꯏꯀꯣ ꯍꯥꯏꯅ ꯈꯟꯖꯈꯤ꯫ ꯑꯗꯨꯕꯨ ꯑꯩꯅ ꯈꯟꯈꯤꯕ ꯄꯨꯝꯕ ꯑꯔꯥꯟꯕ ꯋꯥꯈꯜꯅꯤ ꯍꯥꯏꯕꯁꯨ ꯌꯨꯝ ꯑꯁꯤꯅ ꯇꯥꯛꯄꯤꯈꯤꯕꯅꯤ꯫ ꯖꯪꯒꯜꯗ ꯂꯩꯕ ꯁꯥꯇꯅ ꯀꯩꯔꯣꯜ ꯂꯩꯀꯥꯏ ꯃꯆꯤꯟ ꯃꯅꯥꯎ, ꯃꯔꯨꯞ ꯃꯄꯥꯡ ꯃꯊꯧ ꯇꯥꯗꯅ ꯍꯤꯡꯕꯅꯤ ꯍꯥꯏꯕꯁꯨ ꯑꯩ ꯈꯪꯂꯛꯈꯤ꯫" ꯌꯥꯏꯄꯨꯕ ꯀꯔꯤꯁꯨ ꯍꯥꯏꯗꯦ, ꯇꯨꯃꯤꯟꯅ ꯅꯨꯡꯁꯤꯒꯤ ꯋꯥꯍꯩꯗꯨ ꯇꯥꯔꯤ꯫ ꯅꯨꯡꯁꯤ ꯃꯃꯥꯏ ꯅꯣꯟꯊꯗꯨꯅ ꯑꯗꯨꯃꯛ ꯀꯞꯅ ꯀꯞꯅ ꯍꯥꯏꯔꯛꯏ꯫ "ꯑꯁꯨꯛ ꯇꯦꯟꯈ꯭ꯔꯕ ꯃꯇꯝ ꯈꯔꯁꯤꯗ ꯃꯤꯄꯨꯝ ꯈꯨꯗꯤꯡꯒꯤ ꯁꯛꯇꯝ, ꯄꯨꯛꯆꯦꯜ ꯂꯣꯏꯅ ꯍꯣꯡꯈ꯭ꯔꯤꯕ ꯀꯔꯤꯒꯤꯅꯣ? ꯑꯩꯗꯤ ꯉꯝꯂꯣꯏ ꯃꯈꯣꯏꯒꯨꯝꯅ ꯍꯣꯡꯕ ꯅꯥꯏꯕ ꯃꯤ ꯑꯣꯏꯕ꯫ ꯎꯄꯥꯜꯒꯨꯝꯅ ꯍꯧꯈꯤꯕ ꯃꯐꯝ ꯑꯗꯨꯗ ꯄꯨꯟꯁꯤꯁꯨ ꯂꯦꯡꯗꯅ ꯃꯐꯝ ꯑꯗꯨꯗ ꯀꯪꯗꯨꯅ ꯃꯥꯡꯈꯤꯕꯒꯨꯝ, ꯑꯩꯁꯨ ꯄꯨꯛꯆꯦꯜ ꯂꯦꯞꯄ ꯉꯝꯕꯤ ꯑꯣꯏꯖꯒꯦ꯫" ꯃꯤꯄꯨꯝ ꯈꯨꯗꯤꯡꯒꯤ ꯅꯠꯇ꯭ꯔꯕꯁꯨ, ꯃꯕꯨꯛꯆꯦꯜ ꯁꯦꯡꯗꯕ ꯃꯤꯑꯣꯏ ꯈꯔꯒꯤ ꯑꯃꯣꯠꯄ ꯂꯝꯆꯠ, ꯑꯔꯣꯟꯕ ꯁꯛꯇꯝ ꯈꯪꯕ ꯉꯝꯖꯕꯗꯤ ꯂꯥꯏꯕꯛ ꯐꯩ ꯍꯥꯏꯅ ꯈꯟꯒꯗꯕꯅꯤ꯫ ꯃꯔꯝꯗꯤ ꯄꯨꯛꯆꯦꯜ ꯁꯦꯡꯗꯕ ꯃꯤꯗꯨꯒ ꯂꯣꯏꯅꯕꯗ ꯃꯥꯡꯖꯒꯗꯕ ꯀꯌꯥ ꯇꯨꯡꯗ ꯂꯥꯛꯀꯗꯕꯗꯣ ꯀꯟꯕ ꯉꯝꯍꯧꯕꯒꯤ꯫ ꯃꯤꯅꯝꯕ ꯅꯨꯡꯁꯤꯕ ꯀꯌꯥꯅ ꯌꯣꯝꯗꯨꯅ ꯂꯩꯔꯝꯂꯕꯗꯤ ꯑꯩꯅ ꯉꯁꯤ ꯋꯥꯔꯤꯕꯁꯦ ꯋꯥꯔꯝꯂꯣꯏꯀꯣ? ꯀꯔꯤꯅꯣ ꯅꯪꯅ ꯍꯥꯏꯅꯤꯡꯂꯤꯕꯁꯦ? ꯀꯅꯥꯒꯨꯝꯕ ꯀꯅꯥꯒꯨꯝꯕꯤ ꯑꯃꯠꯇꯅ ꯑꯩꯕꯨ ꯏꯔꯥꯏ ꯂꯥꯏꯅ ꯅꯨꯡꯁꯤꯕꯤꯔꯛꯄ ꯊꯦꯡꯅꯔꯛꯇ꯭ꯔꯤ꯫ ꯑꯩꯒꯤ ꯂꯟ ꯊꯨꯝꯒꯤ ꯃꯄꯥꯟꯅ ꯑꯩꯕꯨ ꯃꯤꯅ ꯅꯨꯡꯁꯤꯕꯤꯔꯝꯕꯅꯤ꯫ ꯑꯗꯨꯕꯨ ꯉꯁꯤꯗꯤ ꯑꯩꯒꯤꯅꯤ ꯍꯥꯏꯕꯗ ꯀꯔꯤꯁꯨ ꯂꯩꯇ꯭ꯔꯦ꯫ ꯌꯥꯏꯄꯨꯕ ꯐꯨꯛ ꯍꯧꯒꯠꯇꯨꯅ ꯁꯥꯎꯔꯞꯅ ꯈꯣꯟꯖꯦꯜ ꯍꯧꯅ ꯍꯥꯏꯔꯛꯏ꯫ ꯑꯗꯨꯗꯤ ꯅꯪꯅ ꯍꯥꯏꯅꯤꯡꯂꯤꯕꯁꯦ, ꯑꯩꯅ ꯅꯪꯕꯨ ꯅꯨꯡꯁꯤ ꯍꯥꯏꯕꯁꯦ, ꯅꯪꯒꯤ ꯁꯤꯕꯗꯁꯨ ꯄꯨꯕ ꯌꯥꯗꯕ ꯂꯝꯁꯤꯡ ꯑꯗꯨ ꯌꯦꯡꯂꯒ ꯅꯨꯡꯁꯤꯕ ꯐꯥꯎꯔꯛꯄꯅꯤ, ꯁꯤ ꯅꯠꯇ꯭ꯔꯣ? ꯅꯨꯡꯁꯤ ꯀꯔꯤꯁꯨ ꯈꯨꯝꯗꯦ꯫ ꯌꯥꯏꯄꯨꯕ ꯅꯨꯡꯁꯤꯕꯨ ꯋꯥꯔꯧꯅ ꯍꯥꯏꯔꯛꯏ꯫ ꯐꯔꯦ, ꯅꯪꯒꯤ ꯋꯥꯈꯜꯅ ꯑꯗꯨ ꯌꯧꯈ꯭ꯔꯕꯗꯤ ꯑꯩ ꯃꯈꯥ ꯇꯥꯅ ꯅꯪꯒꯤ ꯅꯐꯝꯗ ꯅꯨꯡꯁꯤ ꯍꯥꯏꯅ ꯑꯃꯨꯛ ꯍꯟꯅ ꯍꯥꯏꯔꯔꯣꯏ꯫ ꯅꯪꯒꯤ ꯅꯨꯡꯁꯤꯕ ꯄꯤꯌꯨ ꯍꯥꯏꯅꯁꯨ ꯅꯤꯔꯔꯣꯏ꯫ ꯑꯗꯨꯕꯨ ꯅꯪꯅ ꯑꯩꯕꯨ ꯅꯨꯡꯁꯤꯕ ꯉꯝꯗ꯭ꯔꯕꯁꯨ, ꯑꯩꯗꯤ ꯅꯪꯕꯨ ꯄꯨꯟꯁꯤ ꯆꯨꯞꯄ ꯅꯨꯡꯁꯤꯗꯨꯅ ꯂꯩꯒꯅꯤ꯫ ꯑꯩꯅ ꯅꯪꯕꯨ ꯀꯌꯥꯗ ꯅꯨꯡꯁꯤꯖꯕꯒꯦ ꯍꯥꯏꯕꯗꯨꯗꯤ ꯊꯕꯛꯅ ꯁꯣꯏꯗꯅ ꯎꯠꯈꯤꯒꯅꯤ꯫ ꯋꯥꯁꯤ ꯍꯥꯏꯔꯝꯂꯒ ꯐꯃꯨꯡꯗ ꯆꯪꯗꯨꯅ ꯍꯤꯞꯊꯈ꯭ꯔꯦ꯫ ꯅꯨꯡꯁꯤꯁꯨ ꯑꯗꯨꯃꯛ ꯀꯞꯇꯨꯅ ꯐꯝꯗꯨꯅ ꯂꯩꯍꯧꯏ꯫ ꯅꯨꯡꯁꯤꯁꯨ ꯈꯪꯂꯤꯕꯅꯤ ꯌꯥꯏꯄꯨꯕꯅ ꯃꯍꯥꯛꯄꯨ ꯀꯌꯥꯗ ꯅꯨꯡꯁꯤꯖꯕ, ꯑꯗꯨꯕꯨ ꯌꯥꯏꯄꯨꯕꯅ ꯃꯥꯕꯨ ꯊꯥꯖꯕ ꯉꯝꯗꯦ ꯍꯥꯏꯅ ꯈꯟꯖꯔꯝꯃꯤ꯫ ꯆꯤꯟꯕꯥꯜꯗꯗꯤ ꯃꯥꯕꯨ ꯊꯥꯖꯩ ꯍꯥꯏꯖꯔꯕꯁꯨ, ꯊꯃꯣꯏ ꯌꯧꯅ ꯃꯥꯕꯨ ꯊꯥꯖꯕ ꯊꯝꯕꯤꯗꯦ꯫ ꯃꯔꯝ ꯑꯁꯤꯅ ꯃꯅꯤ ꯍꯤꯡꯂꯦ ꯍꯥꯏꯔꯕ ꯐꯥꯎꯕꯗ ꯃꯥꯕꯨ ꯊꯤꯕꯤꯗꯦ ꯍꯥꯏꯅ ꯌꯥꯏꯄꯨꯕꯕꯨ ꯋꯥꯔꯧꯖꯕꯅꯤ꯫ ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯑꯌꯨꯛꯅꯤ, ꯂꯨꯗ꯭ꯔꯒꯤ ꯏꯃꯨꯡꯅꯤ꯫ ꯂꯨꯗ꯭ꯔ ꯈꯗꯥꯡ ꯃꯦꯠꯇꯨꯅ ꯁꯣꯐꯥꯗ ꯃꯊꯥ ꯁꯥꯅ ꯐꯝꯂꯒ ꯂꯩ꯫ ꯇꯟꯖꯥꯗꯨꯗ ꯁꯅꯥ ꯌꯥꯍꯧꯔꯛꯄꯒꯤ ꯃꯃꯤꯠ ꯅꯣꯏꯔ ꯅꯣꯏꯔꯗꯨꯅ ꯍꯀꯥꯝ ꯂꯥꯎꯅ ꯆꯟꯗꯨꯅ ꯊꯣꯛꯂꯛꯏ꯫ ꯁꯅꯥ ꯂꯨꯗ꯭ꯔꯒꯤ ꯃꯇꯧꯗꯨ ꯎꯕꯗ, "ꯃꯄꯥ, ꯀꯩꯗꯧꯔꯦ?" ꯂꯨꯗ꯭ꯔ ꯀꯔꯤꯁꯨ ꯈꯨꯝꯗꯦ꯫ ꯁꯅꯥ ꯑꯃꯨꯛꯁꯨ ꯅꯃꯪ ꯍꯪꯖꯤꯜꯂꯛꯏ꯫ "ꯀꯩꯗꯧꯔꯒꯦ ꯍꯥꯏꯔꯒ? ꯌꯥꯍꯧꯔꯛꯄꯁꯤꯗ ꯁꯤꯒꯤ ꯃꯥꯏꯊꯣꯡꯁꯤ ꯎꯕꯗ ꯗꯥꯎ ꯌꯥꯗꯦ ꯍꯥꯏꯗꯅ ꯍꯟꯖꯤꯟ ꯍꯟꯖꯤꯟ ꯍꯥꯏꯈ꯭ꯔꯕ ꯅꯠꯇ꯭ꯔꯣ? ꯑꯁꯨꯛ ꯌꯥꯝꯅ ꯑꯋꯥ ꯄꯣꯠꯂꯨꯝ ꯄꯨꯅꯤꯡꯂꯤꯕꯁꯦ ꯀꯔꯤꯒꯤꯅꯣ? ꯑꯩꯅ ꯉꯔꯥꯡꯅ ꯍꯥꯏꯗ꯭ꯔꯣ, ꯅꯆꯥ ꯁꯥꯕꯤꯗꯨꯗ ꯀꯔꯤꯅꯣ ꯀꯔꯤꯅꯣ ꯈꯔ ꯍꯥꯏꯁꯤꯜꯂꯨ, ꯁꯦꯜ ꯈꯔꯇ ꯑꯣꯏꯔꯕꯁꯨ ꯄꯤꯔꯛꯅꯕ, ꯁꯣꯏꯗꯅ ꯁꯤꯟꯖꯔꯛꯀꯅꯤ ꯍꯥꯏꯅ꯫ ꯑꯩꯅ ꯐꯒꯗꯕ ꯋꯥ ꯍꯥꯏꯔꯕꯗꯤ ꯅꯪ ꯂꯧꯔꯨꯏꯌꯦ, ꯑꯩ ꯈꯪꯉꯦꯕ ꯅꯪꯒꯤ ꯅꯕꯨꯛꯆꯦꯜ꯫ ꯑꯗꯨꯒ ꯑꯃꯅ, ꯑꯩꯉꯣꯟꯗꯒꯤ ꯁꯦꯜꯒ ꯍꯥꯏꯔꯛꯄ ꯌꯥꯔꯣꯏꯀꯣ, ꯑꯩ ꯁꯦꯜꯒ ꯑꯃꯠꯇ ꯂꯩꯇꯦ꯫ ꯅꯪ ꯃꯆꯥ ꯑꯃꯒꯤ ꯃꯄꯥꯅꯤ, ꯅꯨꯄꯤ ꯑꯃꯒꯤ ꯃꯄꯨꯔꯣꯏꯕꯅꯤ꯫ ꯅꯪꯅ ꯉꯝꯅꯕ ꯍꯣꯠꯅꯖꯧ꯫ ꯉꯝꯅꯕ ꯍꯣꯠꯅꯔꯣꯏꯗꯕ ꯑꯣꯏꯔꯒꯗꯤ ꯀꯔꯤꯒꯤ ꯅꯇꯨ ꯊꯤꯔꯝꯂꯤꯅꯣ, ꯅꯆꯥ ꯄꯣꯛꯂꯝꯂꯤꯅꯣ, ꯍꯥ?" ꯂꯨꯗ꯭ꯔ ꯁꯥꯎꯅ ꯈꯪꯆꯩ ꯆꯩꯔꯛꯏ꯫ "ꯍꯩ, ꯇꯨꯃꯤꯟ ꯂꯩꯌꯨ꯫ ꯑꯩꯅ ꯃꯊꯥ ꯑꯁꯨꯛ ꯌꯥꯝꯅ ꯁꯥꯔꯕ ꯃꯇꯝꯁꯤꯗ ꯀꯩꯅꯣ ꯅꯪꯅ ꯆꯒꯠ ꯆꯒꯠ ꯈꯪꯗꯅ ꯉꯥꯡꯂꯤꯗꯣ? ꯅꯨꯄꯤ ꯐꯨꯍꯩꯗꯦ ꯂꯩꯇꯕꯅꯤꯀꯣ꯫" "ꯃꯔꯝꯗꯣ ꯈꯪꯅꯕ ꯅꯠꯇ꯭ꯔꯣ ꯀꯔꯤꯅꯣ ꯍꯥꯏꯗꯅ ꯍꯪꯈꯤꯕꯗꯣ? ꯅꯪꯅ ꯍꯥꯏꯖꯔꯛꯇꯕꯒꯤ ꯋꯥꯅꯤ꯫" "ꯍꯣ, ꯑꯩꯒ ꯄꯨꯟꯕ ꯄꯥꯔꯇꯤꯁꯤꯡꯅ ꯑꯩꯅ ꯄꯇꯥꯗꯣ ꯑꯁꯥꯕ ꯑꯣꯏꯔꯝꯂꯦ ꯍꯥꯏꯕꯗ ꯊꯥꯖꯕꯤꯗ꯭ꯔꯦ꯫ ꯑꯩꯅ ꯍꯥꯏꯖꯤꯟꯅꯗꯨꯅ ꯏꯇꯣꯝꯇ ꯂꯧꯅꯅꯕ ꯇꯧꯁꯤꯟꯅꯔꯤꯕꯅꯤ ꯍꯥꯏꯅ ꯈꯜꯂꯤ꯫ ꯃꯈꯣꯏꯒꯤ ꯐꯪꯐꯝ ꯊꯣꯛꯄꯗꯣ ꯍꯞꯇꯥ ꯑꯁꯤꯒꯤ ꯃꯅꯨꯡꯗ ꯄꯤꯗ꯭ꯔꯕꯗꯤ ꯑꯐꯕ ꯑꯣꯏꯔꯣꯏ ꯁꯤꯅꯤꯗꯅ꯫" "ꯀꯔꯤꯅꯣ ꯍꯥꯏꯔꯤꯕꯁꯤꯕꯣ?" "ꯊꯕꯛ ꯇꯧꯃꯤꯟꯅꯔꯒ ꯈꯨꯖꯨ ꯃꯨꯖꯨ ꯇꯧꯏ꯫ ꯍꯟꯗꯛꯇꯤ ꯂꯦꯝꯅ ꯊꯥꯔꯣꯏ ꯍꯥꯏꯅ ꯀꯤꯍꯜꯂꯦ꯫ ꯃꯁꯤ ꯄꯨꯝꯅꯃꯛꯁꯦ ꯅꯨꯄꯤ ꯅꯪꯅ ꯍꯩꯄꯥ ꯁꯥꯗꯅ ꯃꯃꯥꯡꯗ ꯄꯇꯥ ꯑꯁꯥꯕ ꯄꯤꯗꯨꯅ ꯑꯁꯦꯡꯕ ꯄꯇꯥ ꯑꯣꯏꯔꯝꯗ꯭ꯔꯦ ꯍꯥꯏꯅ ꯎꯠꯂꯨꯔꯒ, ꯑꯁꯦꯡꯕ ꯄꯇꯥꯅ ꯑꯩꯈꯣꯏꯅ ꯄꯥꯏꯁꯤꯟꯗꯨꯅ ꯊꯝꯂꯒ ꯀꯣꯟꯅ ꯈꯪꯅꯔꯛꯇꯨꯅ ꯏꯔꯥꯡ ꯇꯧꯈꯤꯕ ꯊꯧꯗꯣꯛ ꯑꯗꯨꯗꯒꯤꯅꯤ꯫ ꯍꯧꯖꯤꯛꯇꯤ ꯀꯔꯤ ꯁꯥꯔꯦ? ꯑꯩꯈꯣꯏ ꯍꯟꯗꯛ ꯍꯞꯇꯥ ꯑꯁꯤꯒꯤ ꯃꯅꯨꯡꯗ ꯑꯩꯈꯣꯏ ꯄꯨꯂꯞ ꯁꯤꯈꯤꯕ꯭ꯔꯥ ꯈꯪꯄꯣꯟꯇꯦ꯫" "ꯑꯩꯗꯤ ꯁꯤꯕ ꯉꯝꯖꯔꯣꯏ꯫ ꯅꯪꯅ ꯅꯠꯇ꯭ꯔꯣ ꯊꯕꯛ ꯑꯃ ꯇꯧꯕꯗ ꯃꯉꯝ ꯁꯥꯅꯗꯤ ꯌꯦꯡꯕ ꯍꯩꯇꯦ?" "ꯑꯩꯅ ꯆꯤꯡꯅꯔꯤꯕꯁꯦ, ꯃꯃꯥꯡꯗ ꯌꯣꯟꯈꯤꯕ ꯄ꯭ꯔꯣꯄꯔꯇꯤ ꯃꯌꯥꯝꯗꯨꯁꯨ ꯑꯁꯥꯕ ꯄꯇꯥ ꯑꯣꯏꯔꯝꯒꯗ꯭ꯔꯥ ꯍꯥꯏꯅ ꯆꯤꯡꯅꯔꯛꯂꯦ꯫ ꯀꯔꯤꯒꯨꯝꯕ ꯑꯁꯥꯕ ꯉꯥꯛꯇ ꯑꯣꯏꯔꯝꯕꯗꯤ ꯑꯩꯗꯤ ꯂꯣꯏꯔꯦꯗꯀꯣ꯫" "ꯑꯣꯏꯔꯝꯃꯣꯏ, ꯑꯣꯏꯔꯝꯃꯣꯏ꯫ ꯃꯗꯨꯕꯨ ꯍꯦꯛꯇ ꯌꯥ꯫" ꯇꯟꯖꯥ ꯑꯗꯨꯗ ꯁꯨꯃꯥꯡ ꯃꯌꯥꯏꯗ ꯅꯨꯄꯥ ꯑꯃ ꯂꯦꯞꯇꯨꯅ ꯋꯥ ꯍꯪꯂꯛꯏ꯫ "ꯀꯩꯅꯣꯝꯇ ꯍꯪꯖꯒꯦꯕ?" ꯂꯨꯗ꯭ꯔꯅ ꯐꯝꯂꯝꯕ ꯑꯗꯨ ꯍꯧꯒꯠꯂꯛꯇꯨꯅ ꯅꯨꯄꯥ ꯑꯗꯨꯒꯤ ꯅꯥꯛꯇ ꯆꯪꯁꯤꯜꯂꯛꯇꯨꯅ, "ꯀꯅꯥ ꯍꯪꯕꯅꯣ ꯏꯕꯨꯡꯉꯣ?" "ꯂꯨꯗ꯭ꯔ ꯍꯥꯏꯔꯤꯕꯁꯤꯕꯨ?" "ꯃꯥꯅꯦ, ꯃꯥꯅꯦ, ꯑꯩ ꯏꯁꯥꯅꯤ꯫ ꯀꯔꯤ ꯇꯥꯟꯅꯁꯤꯒꯦ?" "ꯁꯥꯔ, ꯑꯩ ꯄꯣꯁꯃꯦꯟꯅꯤ꯫ ꯁꯥꯔꯒꯤ ꯀꯣꯔꯠꯇꯒꯤ ꯆꯦ ꯑꯃ ꯂꯥꯛꯄ, ꯑꯗꯨꯒꯤ ꯊꯤꯟꯖꯔꯛꯄꯅꯤ꯫" ꯂꯨꯗ꯭ꯔ ꯍꯥꯏꯔꯞ ꯉꯛꯆꯥꯟꯅꯅ ꯌꯦꯡꯂꯒ, "ꯀꯣꯔꯠꯇꯒꯤꯅꯤ ꯍꯥꯏꯕ? ꯌꯥꯅꯤ, ꯌꯥꯅꯤ꯫ ꯀꯗꯥꯏ? ꯁꯣꯝꯗ ꯄꯤꯔꯛꯑꯣ꯫" "ꯐꯅꯤ ꯁꯥꯔ, ꯁꯤꯗ ꯁꯥꯏꯟ ꯑꯝꯇꯪ ꯇꯧꯁꯤꯟꯕꯤꯌꯨ꯫" "ꯀꯗꯥꯏ, ꯀꯗꯥꯏ? ꯌꯥꯔꯅꯤꯀꯣ?" ꯑꯁꯨꯝꯅ ꯅꯨꯄꯥ ꯑꯗꯨ ꯆꯠꯈ꯭ꯔꯦ꯫ ꯆꯦ ꯑꯗꯨ ꯍꯥꯡꯗꯣꯛꯇꯨꯅ ꯀꯔꯤꯅꯣ ꯍꯥꯏꯗꯨꯅ ꯄꯥꯏ꯫ ꯂꯨꯗ꯭ꯔ ꯃꯃꯤꯠ ꯃꯅꯥ ꯑꯔꯩꯕ ꯃꯈꯩ ꯂꯥꯎꯊꯣꯛꯇꯨꯅ ꯌꯦꯡꯂꯒ ꯂꯩꯃꯥꯏꯗ ꯁꯠ ꯐꯝꯊꯈꯤ꯫ ꯁꯅꯥ ꯄꯥꯈꯠꯅ ꯃꯄꯨꯔꯣꯏꯕꯒꯤ ꯅꯥꯛꯇ ꯆꯦꯟꯁꯤꯟꯗꯨꯅ, "ꯃꯄꯥ, ꯀꯩꯗꯧꯔꯒꯦ? ꯀꯩꯗꯧꯔꯒꯦ ꯍꯥ? ꯀꯅꯥꯅ ꯄꯤꯔꯛꯂꯤꯕ ꯆꯦꯅꯣ ꯑꯗꯨꯕꯣ?" ꯂꯨꯗ꯭ꯔ ꯂꯋꯥꯏ ꯄꯥꯏꯗꯨꯅ ꯃꯊꯥ ꯁꯥꯅ ꯍꯥꯏꯔꯛꯏ꯫ "ꯑꯣ, ꯑꯩ ꯂꯣꯏꯔꯦꯗꯅ꯫ ꯂꯣꯏꯔꯦ ꯍꯥꯏꯍꯩꯗꯦ꯫ ꯑꯩ ꯄꯨꯡꯂꯣꯏ ꯂꯣꯏꯔꯦ꯫ ꯀꯔꯝ ꯇꯧꯅꯤ ꯁꯤꯗꯤ?" ꯑꯁꯤ ꯍꯥꯏꯗꯨꯅ ꯀꯞꯄꯤ꯫